ꯍꯦꯜꯂꯣ ꯕ꯭ꯔꯣ ꯃꯌꯥꯝ, 5 ꯖꯨꯟ 2026 ꯃꯤꯗꯜ ꯏꯁꯀꯤ ꯄꯥꯎ ꯈꯔ ꯄꯨꯔꯒ ꯂꯥꯛꯆꯔꯤ ꯃꯩꯇꯩ ꯄꯥꯉꯜꯅ꯫ ꯌꯨꯀ꯭ꯔꯦꯟꯒꯤ ꯇꯔꯞꯇꯒꯤ ꯔꯁꯤꯌꯥꯗ ꯑꯣꯄꯦꯟ ꯂꯦꯇꯔ ꯑꯃ ꯏꯈ꯭ꯔꯦ, ꯆꯤꯊꯤ ꯑꯃ, ꯁꯤꯁꯐꯥꯌꯔꯒꯤ ꯃꯇꯥꯡꯗ꯫ ꯐꯦꯁ ꯇꯨ ꯐꯦꯁ ꯐꯝꯂꯦꯒ ꯌꯨꯀ꯭ꯔꯦꯟꯒꯤ ꯄ꯭ꯔꯦꯁꯤꯗꯦꯟꯠ ꯑꯃꯁꯨꯡ ꯔꯁꯤꯌꯥꯒꯤ ꯄ꯭ꯔꯦꯁꯤꯗꯦꯟꯠ ꯐꯝꯂꯦꯒ ꯋꯥꯔꯤ ꯁꯥꯟꯅꯕ ꯑꯁꯤꯒꯤ ꯗꯔꯈ꯭ꯋꯥꯁꯅꯤ ꯌꯨꯀ꯭ꯔꯦꯟꯒꯤ ꯇꯔꯞꯇꯒꯤ꯫ ꯑꯗꯨꯕꯨ ꯔꯁꯤꯌꯥꯒꯤ ꯇꯔꯞꯇꯒꯤ ꯖꯋꯥꯕ ꯑꯃꯐꯥꯎ ꯂꯥꯛꯇ꯭ꯔꯤꯀꯣ ꯁꯤꯁꯐꯥꯌꯔꯁꯤꯒꯤ ꯃꯇꯥꯡꯗ ꯔꯁꯤꯌꯥ ꯑꯃꯁꯨꯡ ꯌꯨꯀ꯭ꯔꯦꯟ꯫ ꯀꯔꯤꯒꯤ ꯍꯥꯏꯕꯗꯤ ꯌꯨꯀ꯭ꯔꯦꯟꯗꯁꯨ ꯌꯥꯝ ꯁꯥꯊꯤꯅ ꯔꯁꯤꯌꯥꯒꯤ ꯑꯦꯇꯦꯛꯁꯤꯗ, ꯔꯁꯤꯌꯥꯒꯤ ꯗ꯭ꯔꯣꯟ ꯑꯃꯁꯨꯡ ꯃꯤꯁꯥꯏꯜ ꯑꯦꯇꯦꯛꯁꯤꯗ ꯌꯨꯀ꯭ꯔꯦꯟꯗꯁꯨ ꯂꯥꯟꯃꯤ ꯀꯌꯥ ꯑꯃ, ꯁꯤꯚꯤꯂꯤꯌꯟ ꯀꯌꯥ ꯑꯃ ꯑꯗꯨꯝ ꯇꯧꯗꯅ ꯔꯁꯤꯌꯥꯒꯤꯁꯨ ꯌꯥꯝ ꯁꯥꯊꯤꯅ ꯅꯨꯛꯁꯥꯟ ꯑꯣꯏꯔꯤꯕꯅꯤ꯫ ꯃꯈꯣꯏꯒꯤ ꯑꯣꯏꯜ ꯐꯦꯁꯤꯂꯤꯇꯤ ꯑꯣꯏꯒꯦꯔꯥ, ꯑꯣꯏꯜ ꯔꯤꯐꯥꯏꯅꯔꯤ ꯑꯣꯏꯒꯦꯔꯥ, ꯁꯤ ꯃꯈꯩꯁꯤꯗ ꯌꯨꯀ꯭ꯔꯦꯟꯒꯤ ꯗ꯭ꯔꯣꯟꯁꯤꯅ ꯍꯤꯠ ꯑꯣꯏꯔꯤꯕꯅꯤ꯫ ꯑꯁꯤꯅ ꯃꯔꯝ ꯑꯣꯏꯔꯒ ꯍꯧꯖꯤꯛ ꯌꯨꯀ꯭ꯔꯦꯟꯒꯤ ꯇꯔꯞꯇꯒꯤꯅꯤ ꯑꯣꯄꯦꯟ ꯂꯦꯇꯔ ꯑꯃ ꯏꯔꯛꯏꯁꯦ, ꯁꯤꯁꯐꯥꯌꯔꯒꯤ ꯃꯇꯥꯡꯗ ꯐꯝꯂꯦꯒ ꯋꯥꯔꯤ ꯁꯥꯟꯅꯁꯦ ꯍꯥꯏꯅ꯫ ꯃꯇꯨꯡꯗ ꯀꯔꯤ ꯃꯛꯁꯠ ꯂꯩꯕꯅꯣ ꯌꯨꯀ꯭ꯔꯦꯟꯒꯤ, ꯑꯗꯨꯗꯤ ꯈꯪꯗ꯭ꯔꯦ꯫ ꯑꯗꯨꯒꯤ ꯃꯊꯛꯇ ꯈꯔꯅꯤ ꯃꯃꯥꯡꯗ, ꯅꯣꯡꯃꯒꯤ ꯃꯃꯥꯡꯗ ꯄꯥꯎ ꯑꯃꯁꯨ ꯑꯃꯦꯔꯤꯀꯥꯒꯤ ꯇꯔꯞꯇꯒꯤ 400 ꯃꯤꯂꯤꯌꯟꯒꯤ ꯈꯨꯠꯁꯨ ꯈꯨꯠꯂꯥꯏ ꯑꯃ ꯑꯃ ꯌꯨꯀ꯭ꯔꯦꯟꯗ ꯃꯇꯦꯡ ꯇꯧꯕꯒꯤ ꯄꯥꯎ ꯑꯩꯅ ꯃꯌꯥꯝꯗ ꯇꯥꯍꯟꯈꯤꯕꯅꯤ꯫ ꯑꯅꯤꯁꯨꯕꯗ ꯄꯥꯎꯗꯅꯕꯨ ꯄꯣꯜ ꯑꯃꯈꯛꯇ, ꯑꯃꯦꯔꯤꯀꯥꯒꯤ ꯄꯣꯜ ꯑꯃꯈꯛꯇ ꯃꯤꯑꯣꯏ 10ꯗ ꯃꯤꯑꯣꯏ ꯇꯔꯦꯠ ꯑꯃꯅ ꯄꯥꯝꯃꯤꯁꯤ ꯀꯔꯤꯅꯣ ꯍꯥꯏꯕꯗ, ꯍꯧꯖꯤꯛ ꯑꯃꯦꯔꯤꯀꯥꯒꯤ ꯇꯔꯞꯇꯒꯤ ꯀꯩꯅꯣꯝ ꯇꯧꯔꯨꯔꯤꯁꯦ, ꯏꯔꯥꯟꯒꯤ ꯃꯊꯛꯇ ꯂꯥꯟ ꯇꯧꯔꯨꯔꯤꯁꯦ, ꯑꯁꯤ ꯑꯊꯨꯕꯗ ꯂꯦꯞꯄ ꯑꯃꯦꯔꯤꯀꯥꯒꯤ ꯇꯔꯞꯇꯒꯤ꯫ ꯑꯗꯨꯒ ꯑꯗꯨꯒꯨꯝꯕ ꯂꯥꯟꯗꯨ ꯍꯧꯖꯤꯛꯀꯤ ꯃꯤꯑꯣꯏ 10ꯗ ꯃꯤꯑꯣꯏ ꯇꯔꯦꯠꯁꯦ ꯏꯔꯥꯟꯒꯤ ꯃꯊꯛꯇ ꯂꯥꯟ ꯇꯧꯈ꯭ꯔꯤꯁꯦ ꯃꯈꯣꯏ ꯁꯨꯄꯥꯝ ꯄꯥꯝꯗꯕ꯫ ꯏꯔꯥꯟꯒꯤ ꯃꯊꯛꯇ ꯂꯥꯟ ꯇꯧꯈ꯭ꯔꯤꯁꯤ ꯃꯈꯣꯏ ꯁꯨꯄꯥꯝ ꯄꯥꯝꯗꯦ꯫ ꯑꯗꯨꯅ ꯑꯊꯨꯕꯗ ꯂꯦꯞꯄ ꯑꯁꯤꯅꯤ ꯃꯈꯣꯏꯒꯤ ꯍꯧꯖꯤꯛꯀꯤ ꯄꯣꯜꯁꯤꯗ ꯍꯥꯏꯔꯛꯏꯁꯦ꯫ ꯂꯥꯟꯁꯤ ꯅꯨꯃꯤꯠ ꯊꯥ 3 ꯁꯨꯔꯝꯅꯤ꯫ ꯊꯥ 3 ꯁꯨꯔꯝꯅꯤ ꯍꯧꯖꯤꯛ ꯏꯔꯥꯟꯒꯤ ꯃꯊꯛꯇ ꯂꯥꯟ ꯇꯧꯅꯗꯅ, ꯅꯩꯅꯗꯅ, ꯍꯨꯟꯅꯗꯅ ꯂꯥꯛꯏꯁꯦ꯫ ꯑꯁꯤꯗ ꯌꯥꯝ ꯁꯥꯊꯤꯅ ꯄꯔꯦꯁꯥꯟꯅꯤ ꯑꯃꯦꯔꯤꯀꯥꯗ ꯂꯩꯔꯤꯕ ꯃꯤꯑꯣꯏ ꯃꯤꯆꯝ ꯃꯈꯩ꯫ ꯁꯤ ꯃꯈꯣꯏꯒꯤ ꯄꯣꯜ ꯑꯃꯅꯤꯀꯣ꯫ ꯌꯨ.ꯑꯦꯁ.ꯀꯤ ꯄ꯭ꯔꯦꯁꯤꯗꯦꯟꯠ ꯗꯣꯅꯥꯜꯗ ꯇ꯭ꯔꯝꯞꯀꯤ ꯇꯔꯞꯇꯒꯤ ꯍꯥꯏꯔꯤꯁꯤꯅꯕꯨ, ꯀꯔꯤꯒꯨꯝꯕ ꯏꯔꯥꯟ ꯑꯃꯁꯨꯡ ꯑꯃꯦꯔꯤꯀꯥꯁꯤ ꯁꯤꯁꯐꯥꯌꯔꯁꯤ ꯑꯣꯏꯕ ꯇꯥꯔꯒꯗꯤ, ꯈꯔꯅꯤ ꯃꯃꯥꯡꯗꯅ ꯍꯥꯏꯔꯝꯃꯤ, ꯂꯥꯟꯒꯤ ꯃꯔꯛꯇꯨꯗ ꯏꯔꯥꯟꯒꯤ ꯑꯅꯧꯕ ꯍꯧꯖꯤꯛꯀꯤ ꯁꯨꯄ꯭ꯔꯤꯝ ꯂꯤꯗꯔ ꯃꯨꯁꯇꯐꯥ ꯈꯥꯃꯤꯅꯤꯒ ꯎꯅꯅꯤꯡꯉꯤ, ꯋꯥꯔꯤ ꯁꯥꯟꯅꯅꯤꯡꯉꯤ ꯍꯥꯏꯅ꯫ ꯍꯧꯖꯤꯛꯅ ꯑꯃꯨꯛꯀ ꯍꯥꯏꯔꯛꯂꯦ, ꯁꯤꯁꯐꯥꯌꯔ ꯑꯣꯏꯕ ꯇꯥꯔꯒꯗꯤ ꯃꯥ ꯏꯔꯥꯟꯒꯤ ꯄ꯭ꯔꯦꯁꯤꯗꯦꯟꯠꯁꯤꯒ ꯎꯅꯅꯤꯡꯉꯤ ꯍꯥꯏꯅ꯫ ꯃꯥꯒꯤ ꯃꯆꯤꯜꯁꯤ ꯄꯨꯔꯥ ꯑꯩꯈꯣꯏꯒꯤ ꯇꯤꯟꯐꯥꯒꯨꯝꯕ ꯖꯥꯠꯅꯤ, ꯈꯪꯉꯤꯕ꯭ꯔꯥꯅꯦ? ꯇꯤꯟꯊꯣꯛꯀꯨꯝꯕ ꯖꯥꯠꯅꯤ, ꯑꯗꯨꯝ ꯂꯩꯕ ꯌꯥꯕꯗꯣ, ꯁꯨꯝ ꯎꯔꯨ ꯂꯩꯕ ꯌꯥꯕꯗꯣ, ꯑꯗꯨꯒꯨꯝꯕ ꯃꯤꯅꯦꯕ ꯍꯧꯖꯤꯛꯀꯤ ꯀꯩꯅꯣꯝꯁꯦ, ꯗꯣꯅꯥꯜꯗ ꯇ꯭ꯔꯝꯞꯁꯦ꯫ ꯑꯁꯤꯅꯤ ꯃꯥꯅ ꯍꯥꯏꯔꯤꯁꯦ, ꯁꯤꯁꯐꯥꯌꯔ ꯑꯣꯏꯕ ꯇꯥꯔꯒꯗꯤ ꯑꯁꯤꯗ ꯋꯥꯔꯤ ꯑꯃꯁꯨ ꯌꯥꯎꯔꯤ, ꯃꯥꯒꯤ ꯉꯁꯥꯏꯒꯤ ꯔꯤꯄꯣꯔꯠꯁꯤꯗ ꯋꯥꯔꯤ ꯈꯔ ꯑꯃꯁꯨ ꯌꯥꯎꯔꯤ꯫ ꯃꯥꯅ ꯁꯤꯗ ꯌꯥꯝꯅ ꯄꯋꯥꯔꯐꯨꯜꯗ ꯉꯥꯡꯉꯤꯁꯤꯅꯕꯨ ꯏꯔꯥꯟꯗ ꯂꯩꯔꯤꯕ ꯌꯨꯔꯦꯅꯤꯌꯝꯁꯦ ꯃꯥꯅ ꯂꯧꯅꯤꯡꯕ ꯃꯇꯝꯗ ꯂꯧꯁꯤꯟꯕ ꯉꯝꯃꯤꯁꯤꯅꯤ꯫ ꯀꯅꯥꯝꯇꯅ ꯃꯥꯕꯨ ꯊꯠꯄ ꯉꯝꯂꯣꯏꯁꯤꯅꯤ꯫ ꯃꯥꯅ ꯆꯪꯁꯤꯜꯂꯒ ꯂꯧꯅꯤꯡꯕ ꯃꯇꯝ ꯂꯧꯔꯨꯔꯣꯗꯅ ꯍꯧꯖꯤꯛꯐꯥꯎ ꯀꯩꯗꯧꯔꯨꯔꯕꯅꯣꯕ? ꯂꯧꯔꯨꯔꯣ꯫ 2 ꯅꯝꯕꯔꯗꯅ ꯃꯥꯅ ꯑꯃꯨꯛꯀ ꯂꯩꯔꯒ ꯑꯃꯨꯛꯀ ꯉꯥꯡꯂꯛꯏꯁꯦ, ꯑꯃꯦꯔꯤꯀꯥꯒꯤ ꯂꯥꯟꯃꯤ ꯁꯤꯗ꯭ꯔꯤ ꯐꯥꯎꯕ ꯏꯔꯥꯟꯒꯤ ꯃꯊꯛꯇ ꯂꯥꯟ ꯇꯧꯔꯣꯏ ꯍꯥꯏ꯫ ꯁꯨꯛ ꯌꯥꯝꯕ ꯁꯤꯈ꯭ꯔꯤꯗꯣ, 17, 18 ꯁꯤꯈ꯭ꯔꯤꯗꯣ ꯀꯩꯅꯣꯅꯦ? ꯑꯗꯨ ꯁꯤꯈ꯭ꯔꯤꯕ ꯅꯠꯇ꯭ꯔꯣ? ꯇꯧꯔꯨꯔꯣꯗꯅ ꯂꯥꯟ꯫ ꯑꯁꯜꯗ ꯀꯤ ꯍꯥꯏꯕꯗꯣ, ꯏꯔꯥꯟꯒꯤ ꯃꯊꯛꯇ ꯂꯥꯟ ꯇꯧꯕ ꯀꯤ ꯍꯥꯏꯕꯗꯣ ꯍꯥꯏꯅꯤꯡꯗ꯭ꯔꯤꯕ꯫ ꯑꯗꯨꯒ ꯋꯥꯁꯦ ꯂꯩꯔꯦ, ꯂꯩꯔꯦ, ꯂꯩꯔꯦꯒ ꯑꯗꯨꯝ ꯉꯥꯡꯗꯅ ꯂꯩꯔꯝꯅꯤ꯫ ꯁꯣꯝꯗꯅꯕꯨ ꯏꯔꯥꯟꯒꯤ ꯕꯤꯗꯦꯁ ꯃꯟꯇ꯭ꯔꯤ ꯑબ્ꯕꯥꯁ ꯑꯔꯥꯛꯆꯤꯅ ꯍꯥꯏꯔꯤꯁꯤꯅꯕꯨ ꯁꯥꯐꯅꯤ, ꯃꯥꯅ ꯋꯥꯔꯅꯤꯡꯅꯤ ꯄꯤꯔꯤꯁꯦ꯫ ꯏꯔꯥꯟꯒꯤ ꯃꯊꯛꯇ ꯂꯥꯟ ꯇꯧꯔꯛꯄ ꯇꯥꯔꯒꯗꯤ ꯑꯗꯨꯒꯤ ꯂꯣꯏꯅꯅ ꯖꯋꯥꯕ ꯄꯤꯒꯅꯤ ꯁꯤꯅꯤ꯫ ꯏꯔꯥꯟꯒꯤ ꯇꯔꯞꯇꯒꯤ ꯑꯦꯅꯤ ꯃꯥꯏꯀꯩꯗꯒꯤꯁꯨ ꯖꯋꯥꯕ ꯄꯤꯒꯅꯤ ꯁꯤꯅꯤ ꯏꯔꯥꯟꯒꯤ ꯇꯔꯞꯇꯒꯤ꯫ ईरान के अब्बास दुश्मनों को पक्का और साफ संदेशꯅꯤ꯫ ꯄꯨꯔꯥ ꯄꯛꯀꯥ ꯑꯃꯁꯨꯡ ꯃꯥꯒꯤ ꯀ꯭ꯂꯤꯌꯥꯔ ꯑꯩꯈꯣꯏꯒꯤ ꯋꯥꯔꯅꯤꯡꯅꯤ꯫ ꯇꯦꯍꯔꯥꯟꯒꯤ ꯃꯊꯛꯇ ꯂꯥꯟ ꯇꯧꯔꯛꯄ ꯇꯥꯔꯒꯗꯤ ꯑꯗꯨꯒꯤ ꯄꯨꯔꯥ ꯑꯣꯏꯅ ꯃꯈꯣꯏꯒꯤ ꯔꯛꯁꯥ, ꯃꯈꯣꯏꯒꯤ ꯀꯩꯅꯣꯝ ꯇꯧꯕ, ꯁꯦꯐ ꯇꯧꯕ ꯑꯃꯁꯨꯡ ꯃꯈꯣꯏꯒꯤ ꯁꯦꯜꯐ ꯗꯤꯐꯦꯟꯁ ꯇꯧꯕ, ꯑꯗꯨꯒ ꯂꯣꯏꯅꯅ ꯑꯗꯨꯒꯤ ꯃꯨ ꯇꯣꯔ ꯖꯋꯥꯕ ꯄꯤꯒꯅꯤ ꯁꯤꯅꯤ ꯑब्ꯕꯥꯁ ꯑꯔꯥꯛꯆꯤꯅ ꯍꯥꯏꯔꯤꯁꯦ꯫ ꯁꯣꯝꯗ ꯑꯃꯨꯛꯀ ꯁꯥꯎꯠ ꯂꯦꯕꯅꯟꯗ ꯂꯥꯛꯑꯒꯦ꯫ ꯁꯥꯎꯠ ꯂꯦꯕꯅꯟꯗ ꯉꯁꯤ ꯑꯌꯨꯛꯇ ꯏꯖꯔꯥꯌꯦꯜꯒꯤ ꯁ꯭ꯇ꯭ꯔꯥꯏꯛꯇ ꯃꯤꯑꯣꯏ ꯃꯉꯥ ꯑꯃ ꯁꯍꯤꯗ ꯑꯣꯏꯔꯦ, ꯃꯤꯑꯣꯏ 14 ꯑꯃ ꯁꯣꯛꯏꯕꯅꯤ꯫ ꯑꯌꯨꯛꯇ, ꯉꯁꯤ ꯐ꯭ꯔꯥꯏꯗꯦꯒꯤ ꯑꯌꯨꯛꯇ, ꯁꯤ ꯁꯥꯎꯠ ꯂꯦꯕꯅꯟꯗꯅꯤ ꯍꯥꯏꯔꯤꯁꯦ꯫ ꯁꯥꯎꯠ ꯂꯦꯕꯅꯟꯁꯤꯗ ꯁꯤꯁꯐꯥꯌꯔꯁꯤ ꯍꯤꯖꯕꯨꯜꯂꯥꯒꯤ ꯇꯔꯞꯇꯒꯤꯁꯨ ꯌꯥꯗꯦꯀꯣ꯫ ꯂꯦꯕꯅꯟꯇꯒꯅꯤ ꯁꯤꯁꯐꯥꯌꯔ ꯇꯧꯔꯤꯁꯦ꯫ ꯂꯦꯕꯅꯟꯒ ꯁꯤꯁꯐꯥꯌꯔ ꯇꯧꯔꯒꯁꯨ IDFꯀꯤ ꯆꯤꯐ ꯑꯣꯏꯒꯦꯔꯥ, IDFꯀꯤ ꯂꯥꯟꯃꯤ ꯃꯈꯩꯅ ꯑꯗꯨꯒꯨꯝꯕ ꯁꯤꯁꯐꯥꯌꯔꯗꯨ ꯃꯈꯣꯏ ꯌꯥꯗꯦ꯫ ꯌꯥꯗꯕꯗꯨꯅꯅꯤ ꯍꯧꯖꯤꯛ ꯁꯥꯎꯠ ꯂꯦꯕꯅꯟ ꯑꯣꯏꯒꯦꯔꯥ, ꯂꯦꯕꯅꯟ ꯑꯣꯏꯒꯦꯔꯥ, ꯏꯖꯔꯥꯌꯦꯜꯒꯤ ꯇꯔꯞꯇꯒꯤ ꯇꯥꯕꯔ ꯇꯣꯔ ꯁ꯭ꯇ꯭ꯔꯥꯏꯛ ꯇꯧꯔꯤꯁꯦ꯫ ꯑꯁꯤꯒꯤ ꯁ꯭ꯇ꯭ꯔꯥꯏꯛꯁꯤꯗ ꯃꯤꯑꯣꯏ ꯃꯉꯥ ꯑꯃ ꯁꯤꯔꯦ, ꯑꯗꯨꯗ ꯃꯤꯑꯣꯏ 14 ꯑꯃ ꯁꯣꯛꯄꯒꯤ ꯋꯥꯅꯤ ꯍꯧꯖꯤꯛꯀꯤ ꯃꯈꯣꯏꯒꯤ ꯑꯅꯥꯗꯨꯂꯥ ꯅ꯭ꯌꯨꯁ ꯑꯦꯖꯦꯟꯁꯤꯗ ꯐꯣꯡꯗꯣꯔꯛꯏꯕ ꯄꯥꯎꯁꯦ꯫ ꯏꯖꯔꯥꯌꯦꯜꯒꯤ ꯇꯔꯞꯇꯒꯤ ꯑꯃꯨꯛꯀ ꯚꯤꯂꯦꯖ ꯑꯍꯨꯝ ꯑꯃꯁꯨ ꯈꯥꯂꯤ ꯇꯧ ꯍꯥꯏꯅ, ꯁꯤꯅꯕꯨ ꯀꯔꯝꯕꯅꯣ? ꯑꯔꯅꯥꯕꯥ, ꯃꯥꯗ꯭ꯔꯦꯗꯤ ꯑꯟꯀꯣꯟ ꯑꯃꯁꯨꯡ ꯀꯐꯔ ꯐꯤꯂꯥ ꯍꯥꯏꯔꯤꯁꯦ꯫ ꯑꯁꯤꯒꯤ ꯃꯐꯝ ꯑꯍꯨꯝꯁꯤ, ꯑꯁꯤꯗ ꯂꯩꯔꯤꯕ ꯂꯦꯕꯅꯤꯁ ꯃꯤꯆꯝ ꯃꯈꯩꯁꯤ ꯊꯥꯗꯣꯛꯂꯒ ꯆꯠꯂꯨ ꯁꯤꯅꯤ IDFꯀꯤ ꯇꯔꯞꯇꯒꯤ ꯂꯥꯎꯊꯣꯔꯛꯏꯁꯦ꯫ ꯑꯁꯨꯝ ꯇꯧꯗꯅ ꯁꯥꯎꯠ ꯂꯦꯕꯅꯟꯁꯤꯗ ꯃꯐꯝ ꯀꯌꯥ, ꯁꯥꯎꯠ ꯂꯦꯕꯅꯟ ꯍꯥꯏꯁꯤ ꯁꯨꯛꯇ ꯄꯤꯛꯄ ꯅꯠꯇꯦ, ꯃꯌꯥꯝ ꯑꯃ ꯆꯥꯎꯔꯤꯕꯅꯤ꯫ ꯑꯁꯤꯗ ꯚꯤꯂꯦꯖ ꯀꯌꯥ, ꯈꯨꯜꯐꯝ ꯀꯌꯥ ꯊꯥꯗꯣꯛꯇꯨꯅ ꯆꯠꯂꯨ ꯍꯥꯏꯅ IDFꯀꯤ ꯇꯔꯞꯇꯒꯤ, ꯏꯖꯔꯥꯌꯦꯜꯒꯤ ꯑꯦꯌꯥꯔ ꯐꯣꯔꯁꯀꯤ ꯇꯔꯞꯇꯒꯤ ꯁ꯭ꯇ꯭ꯔꯥꯏꯛ ꯇꯧꯔꯛꯀꯗꯧꯔꯦ ꯍꯥꯏꯅ ꯃꯌꯥꯝ ꯑꯃ ꯕꯦꯘꯔ ꯍꯥꯏꯕꯗꯨꯕꯨ ꯄꯨꯔꯥ ꯃꯊꯣꯡ ꯃꯔꯝ ꯅꯥꯏꯗꯃꯩ ꯉꯥꯎꯗꯅ ꯐꯩꯗꯅ ꯆꯦꯜꯂꯤꯕꯅꯤ꯫ ꯑꯗꯩꯗꯤ ꯁ꯭ꯇ꯭ꯔꯦꯠ ꯑꯣꯐ ꯍꯣꯔꯃꯨꯖꯇ ꯍꯧꯖꯤꯛ ꯅꯦꯇꯣꯒꯤ ꯃꯈꯣꯏꯒꯤ ꯐ꯭ꯔꯥꯟꯁ ꯑꯣꯏꯒꯦꯔꯥ, ꯖꯔꯃꯟ ꯑꯣꯏꯒꯦꯔꯥ, ꯃꯈꯣꯏꯒꯤ ꯖꯍꯥꯖ ꯃꯈꯩꯁꯦ ꯂꯣꯏꯅ ꯑꯦꯛꯇꯤꯚꯅꯤ ꯍꯧꯖꯤꯛꯇ꯫ ꯀꯔꯤꯒꯤ ꯍꯥꯏꯕꯗꯤ ꯁ꯭ꯇ꯭ꯔꯦꯠ ꯑꯣꯐ ꯍꯣꯔꯃꯨꯖꯇ ꯉꯁꯥꯏꯒꯤ ꯏꯁꯤꯡ ꯃꯅꯨꯡꯗ ꯐꯨꯝꯈ꯭ꯔꯤꯕ ꯕꯣꯝ ꯃꯈꯩꯁꯦ ꯑꯁꯤ ꯂꯧꯊꯣꯛꯄꯩꯗꯃꯛꯇ, ꯑꯁꯤ ꯀ꯭ꯂꯤꯌꯥꯔ ꯇꯧꯕꯩꯗꯃꯛꯇ ꯍꯧꯖꯤꯛ ꯑꯃꯨꯛꯀ ꯃꯌꯥꯝꯒꯤ ꯃꯤꯠꯌꯦꯡꯁꯤ ꯁ꯭ꯇ꯭ꯔꯦꯠ ꯑꯣꯐ ꯍꯣꯔꯃꯨꯖꯇ ꯂꯥꯛꯂꯦ꯫ ꯍꯧꯖꯤꯛꯇ ꯁ꯭ꯇ꯭ꯔꯦꯠ ꯑꯣꯐ ꯍꯣꯔꯃꯨꯖꯁꯤꯗ ꯀꯔꯤ ꯑꯣꯏꯔꯛꯀꯗꯕꯅꯣ ꯀꯔꯤꯝꯇ ꯈꯪꯗꯦ꯫ ꯏꯆꯤꯟ ꯏꯅꯥꯎ ꯃꯌꯥꯝ, ꯌꯥꯝꯅ ꯀꯟꯅ ꯆꯦꯛꯁꯤꯜꯂꯛꯂꯦ ꯍꯧꯖꯤꯛ꯫ ꯑꯃꯦꯔꯤꯀꯥꯒꯤ ꯖꯤꯁꯥꯝꯗꯤ ꯃꯥꯒꯤ ꯃꯛꯁꯠ ꯑꯃꯗꯤ ꯂꯩꯀꯣ, ꯗꯣꯅꯥꯜꯗ ꯇ꯭ꯔꯝꯞꯀꯤ, ꯑꯩꯒꯤ ꯍꯤꯁꯥꯞꯇꯅꯤ ꯍꯥꯏꯔꯤꯁꯦ꯫ ꯀꯔꯤꯒꯨꯝꯕ ꯆꯥꯎꯅ ꯂꯥꯟ ꯑꯃ ꯇꯧꯔꯛꯄꯒꯤ ꯐꯤꯕꯝ ꯑꯃꯁꯨ ꯎꯕ ꯐꯪꯉꯤ꯫ ꯀꯔꯤꯒꯤ ꯍꯥꯏꯕꯗꯤ ꯁ꯭ꯇ꯭ꯔꯦꯠ ꯑꯣꯐ ꯍꯣꯔꯃꯨꯖꯇ ꯍꯜꯆꯜ ꯑꯣꯏꯔꯛꯏꯕ ꯑꯃꯁꯨꯡ ꯃꯥꯅ ꯍꯧꯖꯤꯛꯀꯤ ꯁ꯭ꯇꯦꯠꯃꯦꯟ ꯄꯤꯔꯤꯁꯦ, ꯃꯥꯅ ꯂꯧꯅꯤꯡꯕ ꯃꯇꯝꯗ ꯂꯧꯁꯤꯟꯕ ꯉꯝꯃꯤ, ꯌꯨꯔꯦꯅꯤꯌꯝ ꯈꯔ ꯍꯥꯏꯔꯤꯁꯦ꯫ ꯑꯁꯤꯅ ꯀꯔꯤꯒꯨꯝꯕ ꯄꯣꯏꯟ ꯑꯃꯗꯤ ꯃꯔꯛꯁꯤꯗ ꯂꯩꯕ꯫ ꯑꯗꯨꯅꯤ ꯍꯧꯖꯤꯛꯀꯤ ꯄꯥꯎ ꯍꯥꯏꯕꯨ ꯏꯆꯤꯟ ꯏꯅꯥꯎ ꯃꯌꯥꯝ꯫ ꯃꯊꯪꯒꯤ ꯄꯥꯎ ꯑꯃꯨꯛꯀ ꯄꯨꯔꯒ ꯂꯥꯛꯆꯒꯅꯤ꯫ ꯁꯤ ꯍꯥꯏꯔꯒ ꯂꯣꯏꯖꯔꯦ꯫ ꯕꯥꯏ꯫